ꯌꯥꯏꯍꯦꯟꯕ ꯕ꯭ꯔꯍ꯭ꯃꯅ ꯈ꯭ꯋꯥꯏ ꯄꯨꯝꯅꯃꯛꯄꯨ ꯈꯨꯔꯨꯝꯖꯗꯨꯅ ꯉꯁꯤꯗꯤ ꯑꯅꯧꯕ ꯚꯥꯁꯇꯨ ꯃꯟꯇ꯭ꯔꯒꯤ ꯃꯇꯥꯡꯗ ꯄꯣꯁ ꯑꯃꯇꯪ ꯊꯝꯖꯔꯤ꯫ ꯑꯩꯈꯣꯏ ꯈ꯭ꯋꯥꯏ ꯄꯨꯟꯅ ꯃꯤꯠ ꯅꯥꯀꯣꯡ ꯑꯣꯏꯃꯤꯟꯅꯕ, ꯄꯨꯟꯅ ꯈꯪꯃꯤꯟꯅꯕ ꯌꯥꯒꯗ꯭ꯔꯥ ꯈꯟꯖꯗꯨꯅ ꯕꯦꯗꯅ ꯊꯝꯕꯤꯔꯝꯕ ꯚꯥꯁꯇꯨ ꯃꯟꯇ꯭ꯔ ꯑꯃꯇꯪ ꯃꯐꯝꯁꯤꯗ ꯂꯧꯈꯠꯇꯨꯅ ꯊꯝꯖꯔꯤ꯫ ꯚꯥꯁꯇꯨ ꯗꯣꯁ, ꯚꯥꯁꯇꯨ ꯍꯥꯏꯕꯗꯤ ꯌꯨꯝꯕꯨꯅꯤ꯫ ꯌꯨꯝ ꯑꯗꯨꯗ ꯗꯣꯁ ꯂꯩꯈꯤꯕ, ꯍꯥꯏꯕꯗꯤ ꯌꯨꯝ ꯑꯗꯨ ꯁꯥꯕꯗ ꯁꯣꯏꯈꯤꯕ, ꯅꯠꯇ꯭ꯔꯒ ꯂꯥꯟꯈꯤꯕ, ꯅꯠꯇ꯭ꯔꯒꯅ ꯂꯥꯏꯔꯝ ꯇꯤꯜꯂꯝ ꯁꯣꯛꯈꯤꯕ, ꯃꯗꯨ ꯅꯠꯇ꯭ꯔꯦ ꯍꯥꯏꯔꯒꯅ ꯌꯨꯝ ꯑꯗꯨꯒꯤ ꯃꯈꯥꯗ ꯂꯩꯕꯗ ꯁꯥꯟꯇꯤ ꯐꯪꯗ꯭ꯔꯕ, ꯇꯨꯔꯩ ꯏꯔꯩ ꯇꯠꯇꯅ ꯆꯦꯜꯂꯕ, ꯑꯃꯗꯤ ꯃꯈꯜ ꯃꯈꯥꯒꯤ ꯐꯠꯇꯕ ꯐꯣꯜꯁꯤꯡ ꯐꯪꯂꯕ, ꯄꯨꯝꯅꯃꯛ ꯑꯁꯤꯗꯒꯤ ꯀꯣꯛꯆꯅꯅꯕ ꯎꯄꯥꯏ ꯈꯔ ꯕꯦꯗꯅ ꯊꯝꯕꯤꯔꯝꯕ ꯈꯔꯗꯪ ꯈ꯭ꯋꯥꯏ ꯈꯪꯃꯤꯟꯅꯕ ꯌꯥꯅꯅꯕ ꯃꯑꯣꯡꯗ ꯌꯥꯏꯍꯟꯕ ꯕ꯭ꯔꯍ꯭ꯃꯅ ꯄꯨꯊꯣꯛꯆꯕꯅꯤ꯫ ꯚꯥꯁꯇꯨꯗꯦꯕ ꯅꯠꯇ꯭ꯔꯒꯅ ꯚꯥꯁꯇꯨ ꯄꯨꯔꯨꯁ, ꯌꯨꯝ ꯑꯁꯤꯕꯨ ꯀꯣꯟꯕꯤꯔꯤꯕ ꯌꯨꯝꯒꯤ ꯂꯥꯏ ꯍꯥꯏꯕꯅꯤ꯫ ꯍꯥꯏꯔꯤꯕ ꯌꯨꯝꯒꯤ ꯂꯥꯏꯒꯤ ꯃꯟꯇ꯭ꯔ ꯑꯁꯤꯕꯨ ꯇꯠꯇꯅ ꯁꯣꯟꯖꯔꯕ ꯄꯥꯞ ꯒ꯭ꯔꯍꯁꯤꯡꯒꯤ ꯗꯣꯁꯁꯨ ꯀꯣꯛꯏ, ꯁꯨꯚ ꯒ꯭ꯔꯍ ꯍꯥꯏꯕꯗꯤ ꯑꯐꯕ ꯒ꯭ꯔꯍꯁꯤꯡꯅ ꯑꯐꯕ ꯃꯪꯒꯣꯜꯕꯨ ꯄꯤꯅꯕꯤ, ꯆꯥꯎꯈꯠꯄ ꯅꯨꯡꯉꯥꯏꯕ, ꯃꯤꯊꯣꯏ ꯃꯤꯍꯦꯟꯕ, ꯑꯍꯦꯟꯕ ꯇꯥꯟꯕ ꯍꯥꯏꯕꯗꯨꯅ ꯑꯩꯒꯤ ꯃꯄꯣꯛ ꯃꯌꯤ ꯑꯃꯗꯤ ꯂꯥꯏꯕꯛꯀꯤ ꯋꯥꯐꯝꯅꯤ, ꯑꯍꯦꯟꯕꯒꯤ ꯋꯥꯐꯝꯗꯨ ꯅꯠꯇꯕ꯫ ꯆꯨꯝꯅ ꯑꯩꯒꯤ ꯃꯩꯁꯥ ꯂꯥꯡꯉꯕ, ꯆꯥꯎꯈꯠꯄ ꯋꯥꯔꯕ ꯑꯗꯨꯒꯨꯝꯕ ꯐꯤꯕꯝ ꯑꯗꯨꯗ ꯏꯃꯨꯡ ꯃꯅꯨꯡ ꯅꯨꯡꯁꯤ ꯆꯥꯟꯅꯅ, ꯄꯨꯛꯆꯦꯟ ꯈꯣꯏꯖꯦꯟ ꯇꯤꯟꯅꯅ, ꯆꯥꯕ ꯊꯛꯄ ꯋꯥꯠꯇꯅ, ꯑꯀꯟꯕ ꯑꯅꯥ ꯑꯌꯦꯛꯅꯆꯤꯡꯕ ꯗꯁꯥ ꯊꯣꯏꯗꯣꯛꯅ ꯂꯩꯇꯅ ꯏꯪꯅ ꯇꯞꯅ ꯂꯩꯕ ꯉꯝꯒꯅꯤ ꯍꯥꯏꯅ ꯊꯝꯕꯤꯔꯝꯕ ꯕꯦꯗꯒꯤ ꯑꯗꯨꯒꯨꯝꯕ ꯃꯟꯇ꯭ꯔꯅꯤ꯫ ꯌꯨꯝꯒꯤ ꯐꯤꯔꯦꯞ ꯃꯥꯏꯀꯩ ꯃꯐꯝ ꯂꯥꯟꯈꯤꯕ, ꯃꯑꯣꯡ ꯑꯃ ꯅꯠꯇ꯭ꯔꯒ ꯑꯃꯗꯒꯤ ꯃꯁꯥꯃꯛꯅ ꯂꯥꯏ ꯁꯥꯗꯨꯅ ꯀꯅꯥꯒꯨꯝꯕꯅ ꯀꯔꯤꯒꯨꯝꯕ ꯑꯃꯠꯇ ꯌꯨꯝꯗꯨꯗ ꯇꯧꯔꯛꯇ꯭ꯔꯕꯁꯨ ꯃꯤꯅ ꯇꯧꯁꯤꯜꯂꯛꯄ ꯃꯥꯜꯍꯟꯗꯨꯅ ꯑꯌꯦꯠꯄ ꯀꯌꯥ ꯏꯃꯨꯡꯗꯨꯗ ꯕꯥꯁꯇꯨ ꯗꯦꯕ ꯃꯁꯥꯃꯛꯅ ꯄꯤ꯫ ꯑꯗꯨꯅ ꯃꯟꯇ꯭ꯔꯁꯤ ꯅꯤꯇꯤꯒꯤ ꯁꯣꯟꯖꯔꯕ ꯃꯇꯝꯗꯨꯗ ꯕꯥꯁꯇꯨ ꯗꯦꯕ, ꯕꯥꯁꯇꯨ ꯄꯨꯔꯨꯁ, ꯏꯁꯣꯔ ꯃꯍꯥꯛꯅ ꯄꯦꯟꯕꯤꯗꯨꯅ ꯑꯇꯣꯞꯄ ꯃꯤ ꯂꯥꯏꯅ ꯐꯠꯇꯕ ꯇꯧꯔꯛꯂꯕꯁꯨ ꯃꯍꯥꯛꯅ ꯄꯨꯝꯅꯃꯛ ꯑꯗꯨꯗꯒꯤ ꯉꯥꯛꯊꯣꯛꯄꯤ꯫ ꯍꯥꯏꯔꯤꯕ ꯃꯟꯇ꯭ꯔꯁꯤ ꯁꯣꯟꯖꯅꯕꯒꯤ ꯅꯤꯌꯣꯝ ꯃꯈꯥꯗ ꯊꯝꯖꯒꯦ꯫ ꯃꯟꯇ꯭ꯔꯁꯤ ꯁꯣꯟꯗ꯭ꯔꯤꯉꯩꯒꯤ ꯃꯃꯥꯡꯗ ꯑꯩꯈꯣꯏꯅ ꯕꯥꯁꯇꯨ ꯗꯦꯕ ꯄꯨꯔꯨꯁ ꯑꯁꯤꯒꯤ ꯃꯐꯝꯗ ꯀꯠꯆꯅꯕ ꯄꯣꯠꯂꯝꯗꯤ ꯇꯨꯂꯁꯤ ꯃꯥꯂꯥ, ꯍꯥꯏꯕꯗꯤ ꯇꯨꯂꯁꯤꯒꯤ ꯄꯔꯦꯡ ꯅꯠꯇ꯭ꯔꯒ ꯎꯔꯤꯛ ꯑꯣꯏꯔꯕꯁꯨ, ꯅꯥꯄꯨ ꯃꯆꯨꯒꯤ ꯂꯩ ꯑꯃ, ꯂꯩ ꯍꯪꯒꯥꯝꯄꯥꯟ ꯃꯆꯨꯒꯤ ꯑꯃ, ꯅꯥꯄꯨ ꯃꯆꯨ ꯍꯪꯒꯥꯝꯄꯥꯟ ꯃꯆꯨꯒꯤ ꯐꯤ ꯑꯃ, ꯑꯗꯨꯒ ꯅꯥꯄꯨ ꯃꯆꯨꯒꯤ ꯑꯥꯁꯣꯟ ꯐꯤ ꯑꯃ꯫ ꯍꯥꯏꯔꯤꯕ ꯄꯣꯠꯂꯝꯁꯤꯡ ꯑꯁꯤ ꯀꯠꯂꯒ ꯑꯌꯨꯛ ꯅꯠꯇ꯭ꯔꯒ ꯁꯟꯙ꯭ꯌꯥ ꯅꯨꯃꯤꯗꯥꯡ ꯋꯥꯏꯔꯝꯗ 18ꯂꯛ ꯅꯠꯇ꯭ꯔꯒ 108ꯂꯛ ꯁꯣꯟꯖꯗꯨꯅ ꯈꯨꯔꯨꯝꯖꯒꯅꯤ꯫ ꯕꯥꯁꯇꯨ ꯄꯨꯔꯨꯁ, ꯌꯨꯝ ꯑꯁꯤꯒꯤ ꯏꯁꯣꯔꯅ ꯂꯩꯔꯤꯕ ꯐꯤꯔꯩ, ꯏꯁꯣꯔ ꯑꯁꯤꯒꯤ ꯃꯑꯣꯡ ꯃꯇꯧ ꯑꯃꯨꯛꯇꯪ ꯕꯦꯗꯅ ꯊꯝꯕꯤꯔꯝꯕ ꯅꯤꯌꯣꯝ ꯑꯁꯤꯗ ꯊꯝꯖꯒꯦ꯫ ꯕꯥꯁꯇꯨ ꯗꯦꯕ, ꯌꯨꯝ ꯑꯁꯤꯕꯨ ꯀꯣꯟꯕꯤꯔꯤꯕ ꯏꯁꯣꯔ ꯑꯁꯤꯅ ꯌꯨꯝ ꯑꯗꯨꯒꯤ ꯊꯧꯕꯨꯅꯤ, ꯑꯩꯈꯣꯏꯒꯤ ꯏꯃꯥꯅꯤ, ꯏꯄꯥꯅꯤ꯫ ꯕꯥꯁꯇꯨ ꯗꯦꯕꯒꯤ ꯀꯣꯛꯀꯤ ꯁꯔꯨꯛꯅ ꯑꯩꯒꯤ ꯂꯩꯔꯤꯕ ꯌꯨꯝ ꯑꯗꯨꯒꯤ ꯂꯩꯃꯥꯏꯗ, ꯃꯥꯒꯤ ꯈꯣꯡꯐꯝꯅ ꯁꯟꯊꯣꯡꯗ ꯂꯩ꯫ ꯍꯥꯏꯕꯗꯤ ꯕꯥꯁꯇꯨ ꯄꯨꯔꯨꯁ ꯑꯁꯤ ꯌꯨꯝ ꯑꯁꯤꯒꯤ ꯌꯨꯝꯐꯝ ꯑꯁꯤꯗ ꯂꯣꯡꯅꯅꯤ ꯃꯥꯅ ꯌꯥꯇꯥꯔꯒ ꯂꯩꯒꯗꯧꯔꯤꯕꯁꯤ꯫ ꯃꯥꯒꯤ ꯈꯣꯡꯐꯝ ꯑꯁꯤꯅ ꯁꯟꯊꯣꯡꯗ, ꯁꯟꯊꯣꯡ ꯃꯥꯏꯀꯩꯗ ꯃꯥꯒꯤ ꯈꯣꯡꯐꯝ ꯑꯅꯤꯁꯤ ꯂꯦꯡꯗꯅ ꯂꯩꯔꯒ ꯂꯣꯡꯅ ꯇꯨꯝꯕ ꯐꯤꯔꯩꯗ ꯃꯥꯒꯤ ꯀꯣꯛ ꯑꯁꯤꯅ ꯌꯨꯝ ꯑꯗꯨꯒꯤ ꯆꯤꯡꯈꯩ ꯄꯥꯡꯕ ꯃꯥꯏꯀꯩꯗ ꯀꯣꯛ ꯑꯁꯦ ꯂꯩꯃꯥꯏ ꯑꯗꯨꯗ ꯌꯥꯇꯥꯗꯨꯅ ꯂꯩ꯫ ꯑꯗꯨꯒ ꯃꯥꯒꯤ ꯃꯈꯨꯠ ꯑꯣꯏ ꯑꯁꯤꯅ ꯃꯩꯔꯝ ꯊꯪꯕ ꯃꯥꯏꯀꯩ, ꯌꯨꯝ ꯑꯗꯨꯒꯤ ꯃꯩꯔꯝ ꯊꯪꯕ, ꯌꯨꯝꯒꯤ ꯃꯄꯥꯟ ꯅꯠꯇꯦ, ꯌꯨꯝ ꯑꯗꯨꯒꯤ ꯃꯅꯨꯡꯗ, ꯌꯨꯝ ꯑꯗꯨꯒꯤ ꯃꯅꯨꯡꯗ ꯃꯩꯔꯝ ꯊꯪꯕ ꯃꯥꯏꯀꯩꯗ ꯃꯥꯒꯤ ꯃꯈꯨꯠ ꯑꯣꯏ ꯑꯁꯤ ꯇꯤꯡꯊꯣꯛꯏ꯫ ꯑꯗꯨꯒ ꯈꯨꯠ ꯌꯦꯠ ꯊꯪꯕꯁꯤꯅ ꯀꯧꯕ꯭ꯔꯨ ꯃꯥꯏꯀꯩꯗ ꯇꯤꯡꯊꯣꯛꯇꯨꯅ ꯂꯩ꯫ ꯕꯥꯁꯨꯗꯦꯕꯒꯤ ꯒꯔꯚ, ꯃꯥꯒꯤ ꯈꯣꯏꯗꯧ ꯑꯁꯤꯅ ꯌꯨꯝꯗꯨꯒꯤ ꯒ꯭ꯔꯤꯍꯃꯙ꯭ꯌ, ꯌꯨꯝꯒꯤ ꯃꯌꯥꯏ ꯆꯞ ꯆꯥꯅ ꯃꯥꯒꯤ ꯈꯣꯏꯗꯧ ꯑꯁꯤ ꯂꯩ꯫ ꯍꯥꯏꯔꯤꯕ ꯈꯣꯏꯗꯧ ꯑꯁꯤꯗ ꯖꯒꯠꯁꯤꯕꯨ ꯁꯦꯝꯕꯤꯔꯤꯕ ꯁ꯭ꯔꯤꯁꯇꯤꯀꯔꯇꯥ ꯕ꯭ꯔꯍ꯭ꯃꯥꯁꯦ ꯃꯁꯤꯅ ꯉꯥꯜꯂꯒ ꯂꯩ꯫ ꯑꯗꯨꯅ ꯕꯥꯁꯨꯗꯦꯕꯒꯤ ꯑꯁꯤꯒꯨꯝꯕ ꯁꯛꯇꯝ ꯑꯁꯤꯗ ꯌꯨꯝ ꯑꯁꯤꯗ ꯂꯩꯔꯤꯕ ꯏꯃꯨꯡ ꯃꯅꯨꯡ ꯈ꯭ꯋꯥꯏ ꯄꯨꯝꯅꯃꯛ ꯑꯁꯦ ꯏꯕꯨꯡꯉꯣ ꯃꯍꯥꯛꯅ ꯀꯣꯛꯅ ꯆꯤꯡꯈꯩꯗ ꯂꯩꯔꯒ, ꯈꯣꯡꯅ ꯁꯟꯊꯣꯡꯗ ꯂꯩꯔꯒ, ꯈꯨꯠ ꯑꯣꯏꯅ ꯃꯩꯔꯝꯗ ꯂꯩꯔꯒ, ꯈꯨꯠ ꯌꯦꯠꯅ ꯀꯧꯕ꯭ꯔꯨ ꯃꯥꯏꯀꯩꯗ ꯂꯩꯔꯒ, ꯃꯥꯒꯤ ꯃꯊꯥ ꯒꯔꯚꯗ ꯏꯃꯨꯡ ꯑꯁꯤꯒꯤ ꯃꯆꯥ ꯃꯅꯥꯏ ꯄꯨꯝꯅꯃꯛꯁꯤꯡ ꯑꯗꯨ ꯃꯥꯅ ꯀꯣꯟꯁꯤꯟꯕꯤꯗꯨꯅ ꯊꯝꯕꯤ꯫ ꯍꯥꯏꯔꯤꯕ ꯕꯥꯁꯨꯗꯦꯕꯒꯤ ꯁꯛꯇꯝ ꯑꯁꯨꯝꯅ ꯃꯍꯥꯛꯅ ꯌꯨꯝ ꯑꯁꯤꯗ ꯉꯥꯛ ꯁꯦꯟꯕꯤꯗꯨꯅ ꯂꯥꯛꯀꯗꯕ ꯑꯀꯥꯏ ꯑꯇꯣꯏ ꯄꯨꯝꯅꯃꯛꯇꯒꯤ ꯉꯥꯛꯊꯣꯛꯄꯤꯕ, ꯑꯗꯨꯗꯒꯤ ꯏꯃꯨꯡꯗꯨꯗ ꯑꯐ ꯅꯨꯡꯉꯥꯏ ꯄꯨꯝꯅꯃꯛ ꯑꯁꯦ ꯄꯤꯒꯦ ꯍꯥꯏꯕꯒꯤꯗꯃꯛ ꯃꯥꯅ ꯌꯨꯝꯒꯤ ꯃꯅꯨꯡ ꯑꯗꯨꯗ ꯍꯥꯏꯔꯤꯕ ꯐꯤꯔꯦꯞ ꯐꯤꯔꯩ ꯑꯁꯤꯗ ꯂꯣꯡꯅ ꯌꯥꯇꯥꯔꯒ ꯅꯥꯎꯀꯣꯟꯗꯨꯅ ꯂꯩ ꯍꯥꯏꯕꯁꯤ ꯕꯦꯗꯅ ꯊꯝꯕꯤꯔꯝꯃꯤ꯫ ꯑꯗꯨꯅ ꯕꯥꯁꯨꯗꯦꯕꯒꯤ ꯃꯟꯇ꯭ꯔꯁꯤꯕꯨ ꯁꯣꯟꯖꯕꯅ ꯑꯩꯒꯤ ꯄꯥꯞꯒ꯭ꯔꯍꯁꯤꯡꯅ ꯑꯩꯉꯣꯟꯗ ꯑꯐꯕ ꯃꯍꯩ ꯑꯣꯏꯅ ꯄꯤꯔꯒ, ꯍꯥꯏꯗꯤ ꯑꯩꯒꯤ ꯌꯦꯛꯅꯕ ꯑꯣꯏꯔꯕ ꯄꯥꯞꯒ꯭ꯔꯍꯁꯤꯡ ꯑꯗꯨꯅ ꯑꯩꯉꯣꯟꯗ ꯑꯐꯕ ꯃꯍꯩ ꯑꯣꯏꯅ ꯄꯤꯍꯜꯂꯤ ꯃꯥꯒꯤ ꯁꯛꯇꯤꯅ꯫ ꯑꯗꯨꯒ ꯁꯨꯚꯒ꯭ꯔꯍꯁꯤꯡꯅ ꯍꯦꯟꯅ ꯑꯐꯕ ꯑꯩꯒꯤ ꯆꯥꯎꯈꯠꯄ ꯄꯤꯕ꯫ ꯃꯁꯤꯅ ꯃꯔꯝ ꯑꯣꯏꯗꯨꯅ malefic spirits, black magic, negative forces ꯄꯨꯝꯅꯃꯛꯇꯒꯤ ꯉꯥꯛꯊꯣꯛꯄꯤꯗꯨꯅ ꯏꯃꯨꯡ ꯃꯅꯨꯡ ꯄꯨꯝꯅꯃꯛ ꯁꯥꯟꯇꯤ ꯑꯣꯏꯅ ꯂꯩꯇꯥꯅ ꯂꯩꯖꯕ ꯉꯝꯃꯤ ꯍꯥꯏꯕꯁꯤ ꯕꯦꯗꯅ ꯊꯝꯕꯤꯔꯝꯕ ꯑꯗꯨꯒꯨꯝꯕ ꯃꯟꯇ꯭ꯔꯅꯤ꯫ ꯑꯍꯥꯟꯕꯗ ꯃꯊꯛꯇ ꯊꯝꯖꯈꯤꯕ ꯄꯣꯠꯂꯝꯁꯤꯡ ꯑꯗꯨ ꯑꯩꯈꯣꯏꯅ ꯈꯨꯔꯨꯝꯖꯕꯗꯤ ꯁꯟꯊꯣꯡ, ꯃꯥꯒꯤ ꯕꯥꯁꯇꯨꯗꯦꯕ, ꯌꯨꯝ ꯑꯁꯤꯕꯨ ꯀꯣꯟꯕꯤꯔꯤꯕ ꯏꯁꯣꯔ, ꯃꯥꯒꯤ ꯁꯟꯊꯣꯡ ꯄꯥꯡꯕ ꯃꯥꯏꯀꯩ ꯑꯗꯨꯗ ꯈꯨꯔꯨꯝꯖꯔꯕꯁꯨ ꯌꯥꯏ, ꯅꯠꯇ꯭ꯔꯒꯅ ꯃꯥꯒꯤ ꯀꯣꯛꯀꯤ ꯁꯔꯨꯛ ꯂꯩꯕ ꯆꯤꯡꯈꯩ ꯄꯥꯡꯕ ꯃꯥꯏꯀꯩ ꯑꯗꯨꯗ ꯈꯨꯔꯨꯝꯖꯔꯕꯁꯨ ꯌꯥꯏ, ꯅꯠꯇ꯭ꯔꯒ ꯃꯥꯒꯤ ꯅꯥꯚꯤ ꯈꯣꯏꯗꯧ ꯂꯩꯕ ꯃꯄꯥꯗꯨꯗ ꯈꯨꯔꯨꯝꯖꯔꯕꯁꯨ ꯌꯥꯏ, ꯅꯠꯇ꯭ꯔꯒ ꯃꯥꯒꯤ ꯃꯈꯨꯠ ꯌꯦꯠ ꯀꯧꯕ꯭ꯔꯨ ꯃꯥꯏꯀꯩꯗꯨꯗ ꯈꯨꯔꯨꯝꯖꯔꯕꯁꯨ ꯌꯥꯏ, ꯅꯠꯇ꯭ꯔꯒ ꯃꯈꯨꯠ ꯑꯣꯏ ꯃꯩꯔꯝ ꯄꯥꯡꯕ ꯃꯥꯏꯀꯩ ꯑꯗꯨꯗ ꯈꯨꯔꯨꯝꯖꯕꯁꯨ ꯌꯥꯏ꯫ ꯑꯗꯨꯕꯨ ꯑꯩꯈꯣꯏꯅ ꯏꯁꯣꯔ ꯍꯦꯛ ꯈꯨꯔꯨꯝꯖꯕ ꯖꯥꯠꯁꯤ, ꯏꯁꯣꯔ ꯃꯥꯒꯤ ꯆꯣꯔꯣꯟꯗ ꯆꯪꯖꯧ, ꯏꯁꯣꯔ ꯃꯥꯒꯤ ꯆꯣꯔꯣꯟꯗ ꯆꯪꯖꯧ ꯍꯥꯏꯕ ꯑꯗꯨꯒꯨꯝꯕ ꯋꯥꯐꯝꯗꯨꯅ ꯃꯔꯝ ꯑꯣꯏꯗꯅ ꯃꯥꯒꯤ ꯆꯣꯔꯣꯟ ꯑꯅꯤꯅ ꯂꯩꯔꯤꯕ ꯁꯟꯊꯣꯡ ꯄꯥꯡꯕ ꯃꯥꯏꯀꯩ ꯑꯁꯤꯗ ꯈꯨꯔꯨꯝꯖꯕꯅ ꯈ꯭ꯋꯥꯏꯗꯒꯤ ꯍꯦꯟꯅ ꯐꯩ꯫ ꯁꯤꯗ ꯑꯍꯥꯟꯕꯗ ꯃꯊꯛꯇ ꯄꯟꯖꯈ꯭ꯔꯤꯕ ꯄꯣꯠꯂꯝꯁꯤꯡ ꯑꯁꯤ ꯊꯥꯔꯒ, ꯀꯠꯆꯔꯒ, ꯈꯨꯠ ꯂꯣꯟꯅꯖꯔꯒ, ꯅꯃꯁꯇꯦ ꯚꯥꯁꯇꯨ ꯄꯨꯔꯨꯁꯥꯌ ꯚꯨꯁꯖ꯭ꯌꯥ ꯚꯤꯔꯠꯇ ꯄ꯭ꯔꯚꯨ ꯃꯗꯒ꯭ꯔꯤꯍꯝ ꯙꯅꯙꯟꯌꯥꯗꯤ ꯁꯝꯔꯤꯙꯝ ꯀꯨꯔꯨ ꯁꯔꯕꯗꯥ꯫ ꯂꯩꯃꯥꯏ ꯊꯛꯇ ꯌꯥꯇꯥ ꯌꯥꯍꯤꯞꯄꯤꯔꯤꯕ ꯌꯨꯝꯁꯤꯕꯨ ꯀꯣꯟꯕꯤꯔꯤꯕ ꯍꯦ ꯏꯁꯣꯔ, ꯑꯩꯅ ꯌꯥꯝꯅ ꯅꯣꯂꯨꯛꯅ ꯅꯐꯝꯗ ꯈꯨꯔꯨꯝꯖꯔꯤ꯫ ꯃꯇꯝ ꯆꯨꯞꯄꯒꯤ ꯑꯣꯏꯅ ꯂꯟ ꯊꯨꯝ ꯃꯍꯩ ꯃꯔꯣꯡ ꯋꯥꯠꯇ ꯄꯥꯗꯕ ꯑꯃꯁꯨꯡ ꯆꯥꯎꯈꯠꯄ ꯅꯨꯡꯉꯥꯏꯕꯕꯨ ꯑꯣꯏꯍꯟꯕꯤꯌꯨ꯫ ꯁꯨꯝ ꯑꯣꯏꯗꯅ ꯈꯨꯔꯨꯝꯖꯔꯕ ꯃꯇꯨꯡꯗ ꯃꯩ ꯑꯃ ꯍꯧꯒꯠꯆꯔꯕ, ꯍꯧꯒꯠꯂꯤꯕ ꯃꯩ ꯑꯗꯨꯗ ꯆꯦꯡ ꯊꯣꯏꯗꯤꯡ ꯑꯅꯤꯅ ꯃꯊꯪ ꯃꯊꯪ ꯑꯣꯏꯅ ꯃꯩ ꯑꯗꯨꯗ ꯆꯦꯡ ꯊꯣꯏꯗꯤꯡꯁꯤ ꯀꯠꯂꯒ ꯍꯣꯡ ꯀꯠꯀꯅꯤ꯫ ꯍꯣꯡ ꯀꯠꯄ ꯃꯇꯝꯗ ꯑꯍꯥꯟꯕꯗ ꯆꯦꯡ ꯊꯣꯏꯗꯤꯡ ꯑꯁꯤ ꯄꯥꯏꯈꯠꯆꯔꯒ ꯃꯩꯗ ꯃꯟꯇ꯭ꯔꯁꯤꯅ "ꯑꯣꯝ ꯚꯥꯁꯇꯣꯁꯄꯇꯦ ꯄ꯭ꯔꯇꯤ ꯖꯥꯅꯤꯗ꯭ꯌꯥꯁꯃꯥꯟ ꯁ꯭ꯋꯥꯚꯦꯁꯣ ꯑꯅꯃꯤꯕꯣ ꯚꯋꯥꯟ ꯖꯇꯦ ꯃꯅꯦ ꯄ꯭ꯔꯇꯤꯇꯟꯅꯣ ꯖꯨꯁꯠꯁ ꯁꯟꯅꯣ ꯚꯕ ꯇ꯭ꯔꯤꯄꯗꯦ ꯁꯪ ꯆꯇꯨꯁꯄꯗꯦ ꯁ꯭ꯋꯥꯍꯥ"꯫ ꯆꯦꯡ ꯊꯣꯏꯗꯤꯡ ꯑꯗꯣ ꯃꯩꯗ ꯀꯠꯀꯅꯤ꯫ ꯇꯥꯏꯅꯔꯛꯄꯗ ꯑꯃꯨꯛꯀꯁꯨ ꯍꯟꯅ ꯆꯦꯡ ꯊꯣꯏꯗꯤꯡ ꯑꯃꯨꯛ ꯄꯥꯏꯈꯠꯂꯒ "ꯑꯣꯝ ꯚꯥꯁꯇꯣꯁꯄꯇꯦ ꯄ꯭ꯔꯇꯔꯟꯅꯣ ꯅꯥ ꯑꯦꯙꯤ ꯒꯌꯁ꯭ꯐꯥꯅꯣ ꯒꯣꯚꯤꯔꯁꯦ ꯕꯤꯔꯤꯙꯣ ꯑꯖꯔꯥꯁꯁꯇꯦ ꯁꯈ꯭ꯌꯦ ꯁ꯭ꯌꯥꯃ ꯄꯤꯇꯦꯕ ꯄꯨꯇ꯭ꯔꯥꯅ ꯄ꯭ꯔꯇꯤꯟꯅꯣ ꯖꯨꯁꯁ꯭ꯌ ꯁꯟꯅꯣ ꯚꯕꯗ꯭ꯔꯤꯄꯗꯦ ꯁꯪ ꯆꯇꯨꯁꯄꯗꯦ ꯁ꯭ꯋꯥꯍꯥ꯫ ꯆꯦꯡ ꯊꯣꯏꯗꯤꯡ ꯀꯠꯀꯅꯤ꯫ ꯇꯥꯏꯅꯔꯛꯄꯗ ꯆꯦꯡ ꯊꯣꯏꯗꯤꯡ ꯑꯃꯨꯛꯀꯁꯨ ꯍꯟꯅ ꯄꯥꯏꯈꯠꯂꯒ, ꯑꯣꯝ ꯕꯥꯁꯇꯣꯁꯄꯇꯦ ꯁꯒꯃꯌꯥ ꯁꯊ ꯁꯗꯥꯇꯦ ꯁꯈꯤꯝ ꯍꯤꯔಣ್ꯌꯌꯥ ꯒꯥꯇꯨ ꯃꯟꯙꯥ ꯁꯍꯤ ꯈꯦꯃ ꯎꯇꯌꯣꯒꯤ ꯕꯔꯅꯨ ꯖꯨꯖꯝ ꯄꯥꯇ ꯁ꯭ꯋꯁꯇꯤꯚꯤꯍꯤ ꯁꯗꯥꯅꯍ ꯁ꯭ꯋꯥꯍꯥ꯫ ꯆꯦꯡ ꯊꯣꯏꯗꯤꯡ ꯀꯠꯀꯅꯤ꯫ ꯑꯃꯨꯛꯀꯁꯨ ꯆꯦꯡ ꯊꯣꯏꯗꯤꯡ ꯄꯥꯏꯈꯠꯂꯒ, ꯑꯃꯤ ꯋꯥꯍꯥ ꯕꯥꯁꯇꯣꯁꯄꯇꯦ ꯕꯤꯁ꯭ꯋꯔꯨꯄꯥꯁꯌꯥ ꯚꯤꯁꯟꯁꯈ ꯁꯨꯁꯦꯕ ꯑꯦꯙꯤꯟꯅ ꯁ꯭ꯋꯥꯍꯥ꯫ ꯆꯦꯡ ꯊꯣꯏꯗꯤꯡ ꯀꯠꯀꯅꯤ꯫ ꯑꯗꯨꯗꯒꯤ ꯑꯔꯣꯏꯕꯗ, ꯑꯣꯝ ꯕꯥꯁꯇꯣꯁꯄꯇꯦ ꯗꯨꯔꯨꯚꯥꯁꯊꯨꯅꯥꯝ ꯁꯅꯝ ꯁꯧꯚ꯭ꯌ ꯅꯥꯡ ꯗ꯭ꯔꯞꯁꯣ ꯚꯦꯇꯥ ꯄꯨꯔꯥꯝ ꯁꯥꯁꯇꯦꯅꯥ ꯃꯤꯟꯁꯦ ꯃꯨꯅꯤꯅꯥꯡ ꯁꯈꯥ ꯁ꯭ꯋꯥꯍꯥ꯫ ꯁꯤꯗ ꯑꯔꯣꯏꯕ ꯑꯣꯏꯅ ꯆꯦꯡ ꯊꯣꯏꯗꯤꯡ ꯀꯠꯀꯅꯤ꯫ ꯑꯗꯨꯅ ꯁꯣꯟꯖꯈ꯭ꯔꯤꯕ ꯃꯟꯇ꯭ꯔꯁꯤꯡ ꯑꯁꯤꯅ ꯀꯠꯄ ꯃꯇꯝꯗ ꯍꯥꯏꯔꯤꯕꯁꯤ, ꯌꯨꯝꯁꯤꯕꯨ ꯀꯣꯟꯕꯤꯔꯤꯕ ꯍꯦ ꯏꯁꯣꯔ, ꯄꯨꯝꯅꯃꯛꯀꯤ ꯍꯧꯔꯛꯐꯝ ꯅꯁꯥꯒꯤ ꯋꯥꯈꯜꯗꯒꯤ ꯑꯣꯏꯈꯤꯕ, ꯅꯍꯥꯛꯀꯤ ꯄꯣꯛꯈꯤꯕ ꯍꯥꯏꯕꯗꯨ ꯂꯩꯇꯕ, ꯄꯨꯝꯅꯃꯛꯄꯨ ꯌꯣꯛꯄꯤ ꯉꯥꯛꯄꯤꯔꯤꯕ ꯅꯍꯥꯛꯀꯤ ꯃꯤꯡꯗ ꯃꯩꯗ ꯆꯦꯡ ꯊꯣꯏꯗꯤꯡ ꯀꯠꯆꯔꯤ꯫ ꯌꯨꯝꯁꯤꯕꯨ ꯀꯣꯟꯕꯤꯔꯤꯕ ꯍꯦ ꯏꯁꯣꯔ, ꯅꯅꯥꯏꯒꯤ ꯌꯦꯛꯅ ꯇꯤꯡꯈꯪ ꯑꯌꯦꯠ ꯑꯄꯟꯕ ꯄꯨꯝꯅꯃꯛꯇꯒꯤ ꯉꯥꯛꯄꯤꯗꯨꯅ ꯏꯃꯨꯡꯁꯤꯒꯤ ꯆꯥꯎꯈꯠꯄ ꯅꯨꯡꯉꯥꯏꯕꯕꯨ ꯄꯤꯅꯕꯤꯌꯨ꯫ ꯃꯄꯥ ꯑꯃꯅ ꯃꯆꯥꯁꯤꯡꯕꯨ ꯅꯥꯎꯀꯣꯟꯕꯤꯕꯒꯨꯝ ꯑꯋꯥ ꯑꯅꯥ ꯈꯨꯗꯤꯡꯃꯛꯇꯒꯤ ꯀꯟꯕꯤꯅꯅꯕ ꯅꯍꯥꯛꯀꯤ ꯃꯤꯡꯗ ꯃꯩꯗ ꯆꯦꯡ ꯊꯣꯏꯗꯤꯡ ꯀꯠꯆꯔꯤ꯫ ꯁꯅꯥꯅ ꯀꯂꯛꯆꯕ ꯀꯨꯆꯨꯕꯨ ꯄꯨꯔꯤꯕ, ꯁꯛꯇꯤ ꯄꯨꯝꯅꯃꯛꯅ ꯇꯤꯜꯂꯤꯕ, ꯄꯥꯡꯒꯜꯕ, ꯌꯨꯝꯒꯤ ꯆꯥꯎꯈꯠꯅꯕ ꯐꯅꯅꯕꯇ ꯇꯧꯕꯤꯔꯤꯕ ꯍꯦ ꯌꯨꯝꯒꯤ ꯃꯄꯨ, ꯅꯍꯥꯛꯀꯤ ꯃꯤꯡꯗ ꯃꯩꯗ ꯆꯦꯡ ꯊꯣꯏꯗꯤꯡ ꯀꯠꯆꯔꯤ꯫ ꯖꯒꯠꯁꯤꯃꯛꯀꯤ ꯁꯛꯇꯝ ꯁꯛꯂꯣꯟ ꯄꯨꯔꯤꯕ, ꯃꯐꯝ ꯄꯨꯝꯅꯃꯛꯇ ꯁꯤꯟꯕ ꯊꯨꯡꯅ ꯌꯨꯝ ꯈꯨꯗꯤꯡꯒꯤ ꯃꯄꯨ ꯑꯣꯏꯗꯨꯅ ꯖꯒꯠꯁꯤꯕꯨ ꯉꯥꯛꯂꯤꯕ ꯍꯦ ꯌꯨꯝꯒꯤ ꯏꯁꯣꯔ, ꯅꯍꯥꯛꯀꯤ ꯃꯤꯡꯗ ꯑꯩꯅ ꯃꯩꯗ ꯆꯦꯡ ꯊꯣꯏꯗꯤꯡꯁꯦ ꯀꯠꯆꯔꯤ꯫ ꯁꯨꯝ ꯑꯣꯏꯗꯅ ꯑꯒꯅꯤꯗꯦꯕ ꯃꯩꯒꯤ ꯈꯨꯠꯊꯥꯡꯗ ꯌꯨꯝꯒꯤ ꯗꯦꯕꯇꯥꯒꯤ ꯃꯐꯝꯗ ꯃꯩꯒꯤ ꯗꯥꯟ ꯑꯁꯤ ꯀꯠꯀꯅꯤ꯫ ꯀꯔꯤꯒꯤꯅꯣ ꯃꯩꯗ ꯀꯠꯂꯤꯕꯁꯤ ꯍꯥꯏꯕ ꯃꯇꯝꯗ, ꯃꯩ ꯍꯥꯏꯅ ꯀꯧꯕ ꯂꯥꯏ ꯑꯁꯤ ꯂꯥꯏ ꯃꯌꯥꯝꯒꯤ ꯆꯤꯟꯒꯤ ꯃꯁꯛꯅꯤ꯫ ꯑꯗꯨꯅ ꯂꯥꯏꯒꯤ ꯃꯐꯝꯗ ꯑꯩꯈꯣꯏꯅ ꯍꯦꯛ ꯀꯠꯄ ꯃꯇꯝꯗ ꯀꯠꯂꯤꯕ ꯄꯣꯠꯁꯦ ꯍꯛꯊꯦꯡꯅꯅ ꯏꯁꯣꯔꯒꯤ ꯃꯐꯝꯗ ꯌꯧꯍꯟꯒꯦ ꯍꯥꯏꯕ ꯇꯥꯔꯦ, ꯃꯤꯠꯅ ꯁꯪ ꯁꯪ ꯎꯒꯦ ꯍꯥꯏꯕ ꯇꯥꯔꯒꯗꯤ ꯃꯩꯗ ꯗꯥꯟ ꯀꯠꯄ꯫ ꯑꯗꯨꯅ ꯍꯤꯟꯗꯨ ꯁꯥꯁꯇ꯭ꯔꯅ ꯃꯩꯗ ꯗꯥꯟꯁꯦ ꯀꯠꯄ ꯃꯇꯝꯗ, ꯑꯩꯅ ꯀꯠꯂꯤꯕꯗꯣ ꯃꯩꯗ ꯅꯠꯇꯦ, ꯃꯩꯗꯨꯅ ꯑꯩꯅ ꯀꯠꯂꯤꯕ ꯄꯣꯠꯇꯣ ꯆꯥꯕꯗꯨ ꯑꯩꯅ ꯎꯏ꯫ ꯂꯥꯏꯒꯤ ꯃꯆꯤꯟ ꯑꯣꯏꯕꯅꯤꯅ ꯂꯥꯏꯗꯣ ꯑꯩꯅ ꯃꯃꯤꯡ ꯇꯣꯉꯥꯟ ꯇꯣꯉꯥꯟ ꯄꯜꯂꯛꯄꯗ, ꯁꯦ, ꯑꯩꯅ ꯍꯟꯗꯛ ꯀꯠꯆꯔꯤꯕꯁꯦ ꯏꯟꯗ꯭ꯔꯗꯦꯕꯒꯤ ꯃꯤꯡꯗ ꯀꯠꯆꯔꯤ ꯍꯦꯛ ꯍꯥꯏꯔꯛꯄ ꯃꯇꯝꯗ, ꯃꯩꯗꯨꯒꯤ ꯂꯥꯏꯌꯦꯡ ꯂꯩꯇꯣꯟꯗꯨꯗ ꯀꯠꯂꯛꯄ ꯃꯇꯝ, ꯃꯩꯗꯨꯅ ꯆꯥꯕ ꯃꯇꯝꯗ ꯃꯩꯅ ꯈꯨꯗꯛꯇ ꯏꯟꯗ꯭ꯔꯒꯤ ꯂꯥꯏꯌꯦꯡꯗ ꯐꯪꯍꯜꯂꯤ꯫ ꯕ꯭ꯔꯍ꯭ꯃꯥꯗ ꯀꯠꯄ ꯃꯇꯝꯗꯁꯨ ꯃꯩꯗꯨꯗ ꯕ꯭ꯔꯍ꯭ꯃꯥꯒꯤ ꯃꯤꯡꯗ ꯀꯠꯂꯛꯄ ꯀꯥꯟꯗ ꯕ꯭ꯔꯍ꯭ꯃꯥꯒꯤ ꯂꯥꯏꯌꯦꯡꯗ ꯐꯪꯍꯟꯕ꯫ ꯑꯁꯨꯝ ꯑꯣꯏꯗꯅ ꯃꯩ ꯀꯧꯕ ꯂꯥꯏꯁꯤꯒꯤ ꯂꯥꯏꯌꯦꯡꯗ ꯀꯠꯂꯛꯄ ꯃꯇꯝꯗ ꯏꯁꯣꯔ ꯄꯨꯝꯅꯃꯛꯅ ꯐꯪꯕꯒꯨꯝꯅ, ꯍꯟꯗꯛ ꯕꯥꯁꯇꯨ ꯗꯦꯕ, ꯕꯥꯁꯇꯨ ꯄꯨꯔꯨꯁ, ꯌꯨꯝ ꯀꯣꯟꯕꯤꯔꯤꯕ ꯂꯥꯏꯁꯦ ꯃꯥꯒꯤ ꯃꯐꯝꯗ ꯑꯩꯅ ꯀꯠꯄ ꯃꯇꯝꯗ, ꯃꯩꯒꯤ ꯂꯥꯏꯌꯦꯡꯗ ꯀꯠꯄ ꯃꯇꯝꯗ, ꯕꯥꯁꯇꯨ ꯄꯨꯔꯨꯁ, ꯕꯥꯁꯇꯨ ꯗꯦꯕ, ꯏꯁꯣꯔ ꯃꯍꯥꯛꯅ ꯐꯪꯉꯤ ꯍꯛꯊꯦꯡꯅꯅ꯫ ꯑꯁꯨꯝ ꯑꯣꯏꯗꯅ ꯑꯩꯈꯣꯏꯅ ꯃꯩꯁꯤꯗ ꯗꯥꯟ ꯀꯠꯆꯔꯕ ꯃꯇꯝꯗ, ꯌꯨꯝ ꯑꯁꯤꯕꯨ ꯃꯇꯝ ꯆꯨꯞꯄꯒꯤ ꯉꯥꯛꯄꯤ ꯁꯦꯟꯕꯤꯅꯕ, ꯃꯗꯨꯗ ꯏꯕꯨꯡꯉꯣ ꯃꯥꯅ ꯄꯦꯜꯂꯕ ꯃꯇꯝꯗ ꯌꯨꯝ ꯑꯗꯨꯒꯤ ꯃꯈꯥꯗ ꯂꯩꯔꯤꯕ ꯃꯆꯥ ꯃꯁꯨ ꯄꯔꯤꯕꯥꯔ ꯄꯨꯝꯅꯃꯛꯁꯤꯡ ꯑꯗꯣ ꯅꯥꯗ ꯌꯦꯛꯇꯕ, ꯄꯨꯟꯁꯤ ꯅꯨꯡꯁꯥꯡꯕ, ꯌꯦꯛꯅ ꯇꯤꯡꯈꯪ ꯃꯈꯜ ꯈꯨꯗꯤꯡꯃꯛꯇꯒꯤ ꯏꯕꯨꯡꯉꯣ ꯃꯥꯅ ꯁꯛꯇꯤ ꯂꯩꯅ ꯌꯨꯝ ꯑꯗꯨꯕꯨ ꯅꯥꯎꯀꯣꯟꯗꯨꯅ ꯂꯩꯕꯤꯔꯕ ꯃꯇꯝꯗ ꯄꯨꯝꯅꯃꯛ ꯁꯨꯈ ꯁꯥꯟꯇꯤ ꯑꯣꯏꯒꯅꯤ ꯍꯥꯏꯕꯁꯤ ꯕꯦꯗꯒꯤ ꯕꯆꯟ ꯑꯃꯅ ꯊꯝꯕꯤꯔꯝꯕ ꯋꯥꯐꯝ ꯑꯁꯤ ꯈ꯭ꯋꯥꯏ ꯄꯨꯝꯅꯃꯛ ꯄꯨꯟꯅ ꯈꯪꯃꯤꯟꯅꯕ ꯌꯥꯅꯅꯕ ꯃꯑꯣꯡꯗ ꯌꯥꯏꯍꯦꯟꯕ ꯕ꯭ꯔꯍ꯭ꯃꯅ ꯄꯨꯊꯣꯛꯆꯕꯅꯤ꯫ ꯈ꯭ꯋꯥꯏ ꯄꯨꯝꯅꯃꯛꯄꯨ ꯊꯥꯒꯠꯆꯔꯤ꯫